132ꯔꯛꯁꯨꯕ ꯑꯊꯧꯕ ꯄꯥꯎꯅꯥ ꯕ꯭ꯔꯖꯕꯥꯁꯤꯒꯤ ꯑꯔꯣꯏꯕ ꯃꯊꯧ ꯃꯉꯝ ꯄꯥꯡꯊꯣꯛꯈꯤꯕ ꯃꯐꯝꯗ ꯍꯩꯀꯠ ꯂꯩꯀꯠ ꯇꯝꯗꯨꯅ ꯅꯤꯡꯁꯤꯡ ꯊꯧꯔꯝ ꯄꯥꯡꯊꯣꯛꯈ꯭ꯔꯦ꯫ ꯊꯧꯔꯝ ꯑꯁꯤ ꯂꯤꯂꯣꯡ ꯑꯔꯥꯞꯇꯤ ꯃꯅꯤꯡ ꯂꯩꯀꯥꯏꯗ ꯂꯩꯕ ꯄꯥꯎꯅꯥꯒꯤ ꯃꯣꯡꯐꯝ ꯑꯣꯏꯈꯤꯕ ꯃꯐꯝ ꯑꯗꯨꯗ ꯄꯥꯎꯅꯥ ꯃꯣꯡꯐꯝ Protection and Celebration Committee, PMPCCꯅ ꯁꯤꯟꯗꯨꯅ ꯄꯥꯡꯊꯣꯛꯈꯤꯕꯅꯤ꯫ PMPCCꯒꯤ ꯄ꯭ꯔꯦꯁꯤꯗꯦꯟꯠ ꯌꯨꯝꯈꯥꯏꯕꯝ ꯕꯤꯃꯣꯜ ꯃꯩꯇꯩꯅ ꯃꯣꯡꯐꯝ ꯑꯁꯤꯕꯨ ꯄꯥꯜꯂꯤꯕ ꯂꯩꯉꯥꯛ ꯑꯁꯤꯅ ꯃꯤꯠꯌꯦꯡ ꯆꯪꯕꯤꯌꯨ ꯑꯃꯗꯤ ꯁꯦꯝꯒꯠ ꯁꯥꯒꯠꯄꯤꯌꯨ ꯍꯥꯏꯅ ꯑꯄꯤꯜ ꯇꯧꯔꯛꯂꯤ꯫ ꯃꯈꯥ ꯇꯥꯅ ꯃꯍꯥꯛꯅ ꯏꯔꯩꯕꯥꯛꯀꯤꯗꯃꯛ ꯊꯋꯥꯏꯅ ꯄꯣꯟꯊꯥ ꯄꯤꯈ꯭ꯔꯕ ꯑꯊꯧꯕ ꯑꯊꯧꯕꯤ ꯀꯌꯥꯒꯤ ꯅꯤꯡꯁꯤꯡꯖꯕꯒ ꯂꯣꯏꯅꯅ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯇꯨꯅ ꯏꯀꯥꯏ ꯈꯨꯝꯅꯕꯒ ꯂꯣꯏꯅꯅ ꯃꯐꯝꯁꯤꯡ ꯑꯗꯨꯕꯨ ꯂꯩꯉꯥꯛꯅ ꯁꯦꯝꯒꯠ ꯁꯥꯒꯠꯄꯤꯗꯨꯅ ꯑꯗꯨꯕꯨ ꯄꯥꯎꯅꯥꯒꯤ ꯃꯣꯡꯐꯝ ꯑꯣꯏꯈꯤꯕ ꯃꯐꯝ ꯑꯁꯤꯗꯤ ꯉꯁꯤ ꯐꯥꯎꯕ ꯁꯦꯝꯒꯠ ꯁꯥꯒꯠꯄꯤꯗꯦ ꯍꯥꯏꯅ ꯐꯣꯡꯗꯣꯛꯈꯤ꯫ ꯃꯣꯡꯐꯝ ꯑꯁꯤ ꯀꯅꯥꯒꯨꯝꯕ ꯃꯤꯑꯣꯏ ꯑꯃꯠꯇꯅ ꯉꯁꯤ ꯐꯥꯎꯕ ꯃꯤꯠꯌꯦꯡ ꯆꯪꯕꯤꯗꯅ ꯂꯩꯔꯛꯂꯤ, ꯑꯗꯨꯕꯨ ꯂꯩꯉꯥꯛ ꯄꯥꯏꯔꯤꯕꯁꯤꯡꯗꯁꯨ ꯀꯌꯥꯔꯛ ꯅꯤꯡꯁꯤꯡꯗꯨꯅ ꯁꯦꯝꯒꯠ ꯁꯥꯒꯠꯄꯤꯌꯨ ꯍꯥꯏꯅꯁꯨ ꯍꯥꯏꯖꯈ꯭ꯔꯦ꯫ ꯃꯐꯝ ꯑꯁꯤꯕꯨ ꯂꯩꯀꯥꯏ ꯑꯁꯤꯅ ꯉꯁꯤ ꯐꯥꯎꯕ ꯌꯣꯛꯈꯠꯇꯨꯅ ꯅꯤꯡꯁꯤꯡ ꯊꯧꯔꯝ ꯄꯥꯡꯊꯣꯛꯇꯨꯅ ꯂꯥꯛꯂꯤ꯫ ꯃꯔꯝ ꯑꯁꯤꯅ ꯑꯈꯟꯅꯕ ꯃꯤꯠꯌꯦꯡ ꯆꯪꯕꯤꯗꯨꯅ ꯏꯄꯨꯊꯧ ꯄꯥꯎꯅꯥꯒꯤ ꯃꯣꯡꯐꯝ ꯑꯁꯤ ꯁꯦꯝꯒꯠ ꯁꯥꯒꯠꯄꯤꯌꯨ ꯍꯥꯏꯅ ꯄꯥꯜꯂꯤꯕ ꯂꯩꯉꯥꯛ ꯑꯁꯤꯗ ꯅꯣꯂꯨꯛꯅ ꯅꯤꯡꯁꯤꯡꯖꯔꯤ꯫ ꯊꯧꯔꯝ ꯑꯁꯤꯗ Art and Culture Director L ꯀꯦꯁꯣꯔꯖꯤꯠ ꯁꯤꯡ, ꯄꯥꯎꯅꯥ ꯃꯣꯡꯐꯝ Protection and Celebration Committeeꯒꯤ president Y Bimol Meitei, Social Welfare, Government of Manipurꯒꯤ joint secretary Bunty ꯀꯣꯟꯊꯧꯖꯝꯅꯆꯤꯡꯕ ꯁꯔꯨꯛ ꯌꯥꯈꯤ꯫ ꯁꯤ ꯆꯍꯤ 132ꯔꯛ ꯁꯨꯔꯦ꯫ ꯑꯗꯣ ꯉꯁꯤ ꯐꯥꯎꯕꯗ ꯑꯩꯈꯣꯏꯅ ꯉꯁꯤ ꯐꯪꯁꯟ, ꯃꯥꯒꯤ ꯄ꯭ꯔꯣꯒ꯭ꯔꯥꯝ ꯃꯊꯧ ꯃꯉꯝ ꯆꯍꯤ ꯈꯨꯗꯤꯡꯒꯤ ꯇꯧꯗꯨꯅ ꯂꯥꯛꯄꯁꯦ ꯂꯩꯉꯥꯛꯀꯤ ꯃꯤꯑꯣꯏ ꯑꯃꯠꯇ ꯃꯤꯠꯌꯦꯡ ꯆꯪꯕꯤꯗꯦ꯫ ꯑꯗꯨꯕꯨ ꯍꯟꯗꯛꯇꯤ ꯑꯥꯔꯠ ꯑꯦꯟ ꯀꯜꯆꯔꯒꯤ ꯗꯤꯔꯦꯛꯇꯔ, ꯑꯗꯨꯒ ꯑꯥꯔꯀꯤꯑꯣꯂꯣꯖꯤꯒꯤ ꯁꯨꯄꯔꯤꯟꯇꯦꯟꯗꯦꯟꯠ, ꯑꯗꯨꯒ ꯑꯩꯈꯣꯏꯒꯤ ꯂꯝꯗꯝꯁꯤꯒꯤ ꯁꯣꯁꯤꯌꯦꯜ ꯑꯦꯛꯇꯤꯚꯤꯁ ꯑꯣꯏꯅ ꯍꯥꯟꯅ ꯂꯩꯖꯔꯝꯕ, ꯑꯗꯨꯒ MCS joint director ꯑꯣꯏꯗꯅ ꯍꯧꯖꯤꯛ ꯁꯣꯁꯤꯌꯦꯜ ꯋꯦꯜꯐꯤꯌꯥꯔꯗ ꯂꯩꯕꯤꯔꯤꯕ, ꯑꯗꯨꯒ ꯑꯇꯣꯞ ꯑꯇꯣꯞꯄ ꯑꯩꯈꯣꯏꯒꯤ ꯑꯦꯗꯚꯣꯀꯦꯠ ꯀꯣꯔꯧꯉꯥꯟꯕꯒ ꯍꯥꯏꯕ, ꯑꯗꯨꯒ ꯅꯟꯗꯂꯥꯜ ꯑꯉꯣꯝꯆꯥ ꯍꯥꯏꯗꯅ ꯁꯣꯁꯤꯌꯦꯜ ꯋꯥꯔꯀꯔ ꯈꯔ ꯂꯩ꯫ ꯑꯗꯨ ꯃꯈꯣꯏꯁꯤꯡꯁꯤ ꯄꯨꯟꯁꯤꯜꯂꯒ ꯏꯕꯨꯙꯧ ꯄꯥꯎꯅꯥꯒꯤ ꯃꯐꯝ ꯑꯁꯤ ꯑꯩꯈꯣꯏ ꯁꯦꯝꯒꯠꯇꯕ ꯌꯥꯗꯦ ꯍꯥꯏꯕ ꯑꯗꯨꯒꯨꯝꯕ ꯋꯥꯈꯜꯂꯣꯟ ꯑꯃꯗ ꯑꯩꯈꯣꯏ ꯍꯧꯖꯤꯛ ꯁꯦꯝꯒꯠ ꯁꯥꯒꯠꯅꯕ ꯍꯣꯠꯅꯖꯔꯤ꯫ ꯃꯁꯤꯗ ꯂꯩꯉꯥꯛꯅꯁꯨ ꯃꯤꯠꯌꯦꯡ ꯆꯪꯕꯤꯌꯨ ꯍꯥꯏꯗꯅ ꯑꯏꯕ ꯆꯦ ꯑꯩꯈꯣꯏꯅ ꯉꯁꯤꯒꯤ ꯂꯩꯉꯥꯛꯀꯤ ꯂꯨꯆꯤꯡꯕꯤꯔꯤꯕ, BJPꯒꯤ ꯂꯨꯆꯤꯡꯕꯤꯔꯤꯕ ꯑꯣꯅꯔꯦꯕꯜ ꯁꯥꯔ ꯕꯤꯔꯦꯟ ꯃꯐꯝꯗ ꯄꯤꯖꯈꯤꯕ ꯂꯩꯔꯦ꯫